ꯌꯨꯔꯤꯌꯥ ꯍꯥꯔ ꯕꯦꯒ 4,80,000 ꯌꯧꯔꯛꯇꯨꯅ ꯃꯤꯌꯥꯝꯗ ꯌꯦꯟꯊꯣꯛꯄ ꯍꯧꯔꯦ꯫ ꯂꯨꯈꯣꯏ꯫ ꯃꯤꯑꯣꯏ ꯈꯔꯅ ꯍꯥꯔ ꯐꯪꯗ꯭ꯔꯦ ꯍꯥꯏꯗꯨꯅ ꯄꯪꯍꯥꯏꯗ ꯍꯥꯏꯕꯅ ꯍꯥꯔꯒꯤ ꯑꯋꯥꯠꯄ ꯌꯥꯝꯅ ꯂꯩꯕꯒꯨꯝ ꯎꯍꯜꯂꯦ꯫ ꯑꯦꯒ꯭ꯔꯤꯀꯜꯆꯔ ꯃꯤꯅꯤꯁꯇꯔ꯫ ꯆꯦ ꯆꯥꯡ ꯁꯨꯅ ꯄꯤꯕ ꯂꯧꯃꯤꯁꯤꯡꯒꯤ ꯌꯨꯔꯤꯌꯥ ꯑꯔꯥꯏꯕ ꯃꯑꯣꯡꯗ ꯐꯪꯍꯟꯕ ꯍꯧꯔꯦ ꯍꯥꯏꯅ ꯑꯦꯒ꯭ꯔꯤꯀꯜꯆꯔ ꯃꯤꯅꯤꯁꯇꯔ ꯑꯣ ꯂꯨꯈꯣꯏꯅ ꯄꯥꯎꯃꯤꯁꯤꯡꯗ ꯐꯣꯡꯗꯣꯛꯈ꯭ꯔꯦ꯫ ꯑꯣꯜ ꯁꯦꯀ꯭ꯔꯦꯇꯔꯤꯌꯦꯠꯇ ꯂꯩꯕ ꯃꯤꯅꯤꯁꯇꯔꯒꯤ ꯀ꯭ꯋꯥꯇꯔꯗ ꯄꯥꯎꯃꯤꯁꯤꯡꯒ ꯎꯅꯕꯗ ꯃꯤꯅꯤꯁꯇꯔ ꯂꯨꯈꯣꯏꯅ ꯐꯣꯡꯗꯣꯛꯈꯤꯕꯗ, ꯂꯧꯃꯤꯁꯤꯡꯅ ꯗꯤꯁꯇ꯭ꯔꯤꯛ ꯍꯦꯗꯀ꯭ꯋꯥꯇꯔꯗ ꯂꯥꯛꯂꯒ ꯍꯥꯔ ꯂꯧꯔꯝꯕꯗꯨꯒꯤ ꯃꯍꯨꯠꯇ ꯗꯤꯁꯇ꯭ꯔꯤꯛ ꯑꯦꯒ꯭ꯔꯤꯀꯜꯆꯔ ꯑꯣꯐꯤꯁꯀꯤ ꯈꯨꯠꯊꯥꯡꯗ ꯃꯤꯌꯥꯝꯗ ꯌꯧꯍꯟꯕꯒꯤ ꯊꯕꯛ ꯍꯧꯔꯦ꯫ ꯀꯦꯟꯗ꯭ꯔ ꯀꯦꯟꯗ꯭ꯔꯒꯤ MLAꯁꯤꯡꯒꯤ ꯈꯨꯠꯊꯥꯡꯗꯁꯨ ꯍꯥꯔ ꯐꯪꯍꯟꯕ ꯍꯧꯔꯦ꯫ ꯃꯅꯤꯄꯨꯔꯒꯤ ꯑꯣꯏꯅ ꯅꯣꯡꯖꯨ ꯂꯧꯔꯣꯛꯀꯤ ꯌꯨꯔꯤꯌꯥ ꯕꯦꯒ 5,50,000 ꯔꯣꯝ ꯆꯪꯒꯅꯤ ꯍꯥꯏꯅ ꯄꯥꯕꯗ, ꯏꯟꯗꯤꯌꯥ ꯒꯚꯔꯟꯃꯦꯟꯠꯅ ꯕꯦꯒ 4,40,000 ꯄꯤꯔꯛꯄꯅꯤ꯫ ꯕꯦꯒ 1,10,000 ꯋꯥꯠꯂꯤꯕ ꯑꯁꯤꯁꯨ ꯄꯤꯕꯤꯅꯕ ꯃꯔꯤ ꯂꯩꯅꯕꯁꯤꯡꯗ ꯇꯛꯅꯔꯤ꯫ ꯃꯤꯑꯣꯏ ꯈꯔꯅ ꯍꯥꯔ ꯐꯪꯗ꯭ꯔꯦ ꯍꯥꯏꯗꯨꯅ ꯄꯪꯍꯥꯏꯗ ꯍꯥꯏꯕꯅ ꯍꯥꯔꯒꯤ ꯑꯋꯥꯠꯄ ꯌꯥꯝꯅ ꯂꯩꯕꯒꯨꯝ ꯎꯍꯜꯂꯦ꯫ ꯏꯝꯐꯥꯜ ꯏꯁ, ꯏꯝꯐꯥꯜ ꯋꯦꯁ, ꯊꯧꯕꯥꯜ ꯑꯃꯗꯤ ꯕꯤꯁꯅꯨꯄꯨꯔ ꯗꯤꯁꯇ꯭ꯔꯤꯛꯇ ꯍꯥꯔ ꯕꯦꯒ 4,000 4 ꯄꯤꯕ ꯍꯧꯔꯦ꯫ ꯍꯧꯖꯤꯛ ꯕ꯭ꯂꯦꯛꯇ ꯍꯥꯔ ꯐꯪꯂꯦ ꯍꯥꯏꯔꯤꯕꯁꯤ ꯂꯩꯉꯥꯛꯅ ꯄꯤꯔꯤꯕꯁꯤꯡꯗꯒꯤ ꯑꯣꯏꯔꯣꯏ, ꯑꯣꯊꯣꯔꯥꯏꯖ ꯗꯤꯂꯔꯁꯤꯡꯒꯤ ꯃꯥꯏꯀꯩꯗꯒꯤ ꯑꯣꯏꯕ ꯌꯥꯏ꯫ ꯗꯤꯂꯔꯁꯤꯡꯅ ꯆꯤꯡꯂꯛꯄ ꯍꯥꯔ ꯃꯃꯜꯁꯨ ꯑꯦꯄ꯭ꯔꯨꯚ ꯔꯦꯠꯇꯒꯤ ꯍꯦꯟꯅ ꯌꯣꯟꯗꯅꯕ ꯈꯪꯍꯟꯈ꯭ꯔꯦ ꯍꯥꯏꯅ ꯃꯈꯥ ꯇꯥꯈꯤ꯫ ꯇꯨꯔꯦꯜꯁꯤꯡꯒꯤ ꯏꯃꯥꯏ ꯀꯥ ꯍꯦꯟꯅ ꯋꯥꯡꯈꯠꯂꯛꯂꯦ, ꯊꯣꯡ ꯇꯠꯈ꯭ꯔꯦ꯫ ꯍꯧꯈꯤꯕ ꯅꯣꯡꯃ ꯅꯤꯅꯤ ꯑꯁꯤꯗ ꯆꯨꯈꯤꯕ ꯑꯀꯟꯕ ꯅꯣꯡꯅ ꯃꯔꯝ ꯑꯣꯏꯔꯒ ꯃꯐꯝ ꯀꯌꯥꯗ ꯆꯦꯜꯂꯤꯕ ꯇꯨꯔꯦꯜꯁꯤꯡꯒꯤ ꯏꯃꯥꯏ ꯈꯨꯗꯣꯡꯊꯤꯅꯤꯡꯉꯥꯏ ꯑꯣꯏꯕ ꯃꯑꯣꯡꯗ ꯋꯥꯡꯈꯠꯂꯛꯄꯗ ꯅꯠꯇꯅ ꯃꯐꯝ ꯀꯌꯥꯗ ꯄꯥꯊꯕ ꯌꯥꯎꯔꯦ꯫ ꯑꯃꯔꯣꯝꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯥꯡꯆꯨꯞ ꯆꯤꯔꯨ ꯚꯤꯂꯦꯖꯀ ꯐꯥꯎꯅꯕ ꯑꯃꯠꯇ ꯉꯥꯏꯔꯕ ꯊꯣꯡ ꯇꯠꯈꯤꯕꯅ ꯈꯨꯜ ꯑꯁꯤꯒꯤ ꯑꯇꯣꯞꯄ ꯖꯒꯥ ꯑꯃꯠꯇꯒ ꯐꯥꯎꯅꯕ ꯉꯝꯗꯅ ꯂꯩꯔꯦ ꯍꯥꯏꯅ ꯆꯤꯌꯔꯃꯦꯟ ꯀꯥꯡꯆꯨꯞ ꯆꯤꯔꯨ ꯚꯤꯂꯦꯖ ꯑꯣꯊꯣꯔꯤꯇꯤꯅ ꯐꯣꯡꯗꯣꯔꯛꯂꯤ꯫ ꯑꯊꯨꯕ ꯃꯇꯝꯗ ꯃꯅꯤꯄꯨꯔ ꯒꯚꯔꯟꯃꯦꯟꯠꯅ ꯃꯔꯤ ꯂꯩꯅꯕ ꯗꯤꯄꯥꯔꯠꯃꯦꯟꯠꯀ ꯇꯥꯟꯅꯗꯨꯅ ꯈꯨꯜ ꯑꯁꯤꯒꯤ ꯑꯋꯥꯕ ꯀꯣꯛꯍꯟꯕꯤꯌꯨ ꯍꯥꯏꯔꯛꯂꯤ꯫ ꯑꯣꯂꯦꯝꯄꯤꯛ ꯒꯦꯝꯁ 2020ꯗ ꯚꯥꯔꯠꯀꯤ ꯅꯨꯄꯤ ꯍꯣꯀꯤ ꯇꯤꯝ ꯑꯍꯥꯟꯕ ꯑꯣꯏꯅ ꯁꯦꯃꯤ ꯐꯥꯏꯅꯦꯜ ꯆꯪꯈ꯭ꯔꯦ꯫ ꯂꯩꯕꯥꯛ ꯑꯁꯤꯒꯤ ꯑꯣꯏꯅ ꯅꯨꯄꯤꯒꯤ ꯍꯣꯀꯤꯒꯤ ꯍꯤꯁꯇ꯭ꯔꯤꯗ ꯑꯍꯥꯟꯕ ꯑꯣꯏꯅ ꯏꯟꯗꯤꯌꯥꯒꯤ ꯅꯨꯄꯤꯒꯤ ꯍꯣꯀꯤ ꯇꯤꯝꯅ ꯋꯥꯔꯜꯗ ꯅꯝꯕꯔ 2ꯁꯨ ꯑꯣꯏꯔꯤꯕ ꯑꯁꯇ꯭ꯔꯦꯂꯤꯌꯥꯕꯨ ꯉꯁꯤ ꯁꯥꯟꯅꯈꯤꯕ ꯀ꯭ꯋꯥꯇꯔ ꯐꯥꯏꯅꯦꯜꯗ ꯃꯥꯏꯊꯤꯕ ꯄꯤꯗꯨꯅ ꯁꯦꯃꯤ ꯐꯥꯏꯅꯦꯜ ꯆꯪꯈ꯭ꯔꯦ꯫ ꯅꯨꯄꯤꯒꯤ ꯍꯣꯀꯤ ꯇꯤꯝ ꯑꯁꯤꯅ ꯁꯦꯃꯤ ꯐꯥꯏꯅꯦꯜꯗ ꯑꯥꯔꯖꯦꯟꯇꯤꯅꯥꯒ ꯍꯪꯆꯤꯠ ꯊꯦꯡꯅꯔꯒꯅꯤ꯫ ꯃ꯭ꯌꯥꯟꯃꯥꯔꯒꯤ ꯃꯩꯇꯩ ꯅꯤꯉꯣꯜ ꯀꯃꯂꯥ ꯂꯩꯈꯤꯗ꯭ꯔꯦ꯫ ꯃꯅꯤꯄꯨꯔ ꯑꯃꯗꯤ ꯃ꯭ꯌꯥꯟꯃꯥꯔꯗ ꯈꯨꯟꯗꯥꯔꯤꯕ ꯃꯩꯇꯩ ꯏꯆꯤꯜ ꯏꯅꯥꯎꯁꯤꯡꯒꯤ ꯃꯔꯛꯇ ꯑꯐꯕ ꯃꯔꯤ ꯁꯥꯒꯠꯅꯕ ꯍꯣꯠꯅꯕꯗ ꯑꯆꯧꯕ ꯊꯧꯗꯥꯡ ꯂꯧꯔꯝꯕꯤ ꯃꯟꯗꯂꯦ ꯅꯤꯉꯣꯜ ꯇꯈꯦꯂꯝꯕꯝ ꯀꯃꯂꯥꯅ ꯍꯧꯈꯤꯕ ꯑꯥꯒꯁꯀꯤ ꯆꯩꯆꯠ 1ꯒꯤ ꯑꯌꯨꯛꯇ ꯀꯣꯚꯤꯗ-19ꯅ ꯃꯔꯝ ꯑꯣꯏꯔꯒ ꯏꯈꯪ ꯈꯪꯍꯧꯗꯅ ꯂꯩꯈꯤꯗꯕꯗ ꯉꯁꯤ ꯄꯦꯇ꯭ꯔꯤꯑꯣꯇꯤꯛ ꯔꯥꯏꯇꯔꯁ ꯐꯣꯔꯝ ꯃꯅꯤꯄꯨꯔ, ꯑꯁꯥꯝ ꯑꯃꯗꯤ ꯇ꯭ꯔꯤꯄꯨꯔꯥꯒꯤ ꯊꯧꯃꯤꯁꯤꯡꯅ ꯑꯣꯟꯂꯥꯏꯟꯒꯤ ꯈꯨꯠꯊꯥꯡꯗ ꯑꯋꯥꯡꯕ ꯊꯥꯛꯇ ꯏꯀꯥꯏ ꯈꯨꯝꯅꯗꯨꯅ ꯑꯋꯥꯕ ꯐꯣꯡꯗꯣꯛꯈ꯭ꯔꯦ꯫ ꯉꯁꯤꯒꯤ ꯑꯋꯥꯕ ꯐꯣꯡꯗꯣꯛꯄꯒꯤ ꯃꯤꯐꯝ ꯑꯗꯨꯗ PAWFꯀꯤ ꯃꯔꯨꯑꯣꯏꯕ ꯊꯧꯃꯤꯁꯤꯡꯁꯨ ꯁꯔꯨꯛ ꯌꯥꯈꯤ꯫ SBIꯅ ꯃꯤꯔꯥꯕꯥꯏ ꯆꯅꯨꯗ ꯂꯨꯄꯥ ꯂꯥꯈ 10 ꯈꯨꯠꯁꯤꯟꯅꯈ꯭ꯔꯦ꯫ ꯂꯝꯂꯥꯏꯗ SBI branch ꯑꯃ ꯍꯥꯡꯗꯣꯛꯂꯒꯅꯤ ꯂꯥꯎꯊꯣꯛꯈ꯭ꯔꯦ꯫ ꯇꯣꯀꯤꯌꯣ ꯑꯣꯂꯦꯝꯄꯤꯛꯀꯤ ꯁꯤꯜꯚꯔ ꯃꯦꯗꯥꯂꯤꯁ ꯃꯤꯔꯥꯕꯥꯏ ꯆꯅꯨꯗ ꯉꯁꯤ ꯁ꯭ꯇꯦꯠ ꯕꯦꯡꯛ ꯑꯣꯐ ꯏꯟꯗꯤꯌꯥ, SBIꯅ ꯂꯨꯄꯥ ꯂꯥꯈ 10 ꯄꯤꯗꯨꯅ ꯏꯀꯥꯏ ꯈꯨꯝꯅꯕ ꯎꯠꯈ꯭ꯔꯦ꯫ ꯉꯁꯤ ꯅꯣꯔꯊ AOCꯗ ꯂꯩꯕ ꯀ꯭ꯂꯥꯁꯤꯛ ꯍꯣꯇꯦꯜꯗ SBIꯅ ꯁꯥꯟꯅꯔꯣꯏ ꯃꯤꯔꯥꯕꯥꯏꯕꯨ ꯇꯔꯥꯝꯅ ꯑꯣꯛꯄꯒ ꯂꯣꯏꯅꯅ ꯂꯨꯄꯥ ꯂꯥꯈ 10ꯒꯤ ꯆꯦꯛ ꯃꯤꯔꯥꯕꯥꯏꯗ ꯈꯨꯠꯁꯤꯟꯅꯈꯤ꯫ ꯂꯣꯏꯅꯅ ꯂꯝꯂꯥꯏ ꯃꯥꯏꯀꯩꯗ ꯁ꯭ꯇꯦꯠ ꯕꯦꯡꯛ ꯑꯣꯐ ꯏꯟꯗꯤꯌꯥ, SBIꯒꯤ ꯕ꯭ꯔꯥꯟꯆ ꯑꯃ ꯍꯥꯡꯗꯣꯛꯂꯒꯅꯤ ꯍꯥꯏꯅ SBI north east ꯁꯔꯀꯜꯒꯤ general manager ꯂꯨꯟꯀꯦꯝ ꯊꯥꯡꯕꯣꯏꯅ ꯂꯥꯎꯊꯣꯛꯈ꯭ꯔꯦ꯫ ꯉꯁꯤ ꯃꯤꯔꯥꯕꯥꯏꯕꯨ ꯑꯣꯛꯄꯒ ꯃꯔꯤ ꯂꯩꯅꯅ ꯄꯥꯡꯊꯣꯛꯈꯤꯕ ꯊꯧꯔꯝ ꯑꯗꯨꯗ ꯋꯥ ꯉꯥꯡꯂꯗꯨꯅ SBI north east ꯁꯔꯀꯜꯒꯤ general manager ꯊꯥꯡꯕꯣꯏꯅ ꯍꯥꯏꯈꯤꯕꯗ, ꯄꯤꯛꯂꯕ ꯁ꯭ꯇꯦꯠ ꯑꯁꯤꯕꯨ ꯃꯥꯂꯦꯝꯒꯤ ꯐꯝꯕꯥꯛꯇ ꯁꯥꯟꯅꯔꯣꯏ ꯃꯤꯔꯥꯕꯥꯏꯅ ꯁꯛ ꯇꯥꯛꯂꯝꯕ ꯑꯁꯤ ꯑꯩꯈꯣꯏ ꯈꯨꯗꯤꯡꯒꯤ ꯆꯥꯎꯊꯣꯛꯆꯅꯤꯡꯉꯥꯏꯅꯤ꯫ ꯃꯈꯥ ꯇꯥꯕ ꯄꯨꯟꯁꯤꯗ ꯃꯤꯔꯥꯕꯥꯏꯅ ꯍꯦꯟꯅ ꯃꯥꯏ ꯄꯥꯛꯇꯨꯅ ꯏꯔꯝꯗꯝ ꯑꯁꯤꯒꯤ ꯃꯤꯡꯆꯠ ꯄꯨꯔꯛꯄ ꯑꯣꯏꯁꯅꯨ ꯍꯥꯏꯈꯤ꯫ ꯉꯁꯤꯒꯤ ꯊꯧꯔꯝ ꯑꯗꯨꯗ ꯁꯔꯨꯛ ꯌꯥꯈꯤꯕ ꯔꯤꯖꯅꯦꯜ ꯕꯤꯖꯤꯅꯦꯁ ꯑꯣꯐꯤꯁ, SBI ꯏꯝꯐꯥꯜꯒꯤ ꯔꯤꯖꯅꯦꯜ ꯃꯦꯅꯦꯖꯔ ꯒꯤꯔꯦꯟꯗ꯭ꯔ ꯁꯔꯃꯅ ꯍꯥꯏꯈꯤꯕꯗ, ꯃꯤꯔꯥꯕꯥꯏꯒꯤ ꯑꯄꯥꯝꯕ ꯃꯇꯨꯡ ꯏꯟꯅ ꯃꯍꯥꯛꯀꯤ ꯄꯣꯛꯅꯐꯝ ꯂꯝꯗꯝ ꯂꯝꯂꯥꯏ ꯃꯥꯏꯀꯩꯗ SBIꯒꯤ ꯕ꯭ꯔꯥꯟꯆ ꯑꯃ ꯑꯊꯨꯕ ꯃꯇꯝꯗ ꯍꯥꯡꯗꯣꯛꯂꯒꯅꯤ꯫ ꯃꯈꯥ ꯇꯥꯅ ꯃꯤꯔꯥꯕꯥꯏꯒꯤ ꯄꯨꯟꯁꯤ ꯈꯣꯡꯆꯠ ꯑꯁꯤꯗ SBIꯁꯨ ꯄꯨꯟꯁꯤꯒꯤ ꯈꯣꯡꯂꯣꯏ ꯑꯃꯅꯤ꯫ ꯃꯇꯝ ꯄꯨꯝꯕꯗ SBIꯒ ꯃꯤꯔꯥꯕꯥꯏꯒ ꯆꯠꯃꯤꯟꯅꯒꯅꯤ ꯍꯥꯏꯈꯤ꯫ ꯗꯦꯜꯂꯤꯗ CM ꯕꯤꯔꯦꯟꯅ ꯀꯤꯔꯟ ꯔꯤꯖꯤꯖꯨ, ꯁꯔꯕꯥꯅꯟꯗ ꯁꯣꯅꯣꯋꯥꯜꯅꯆꯤꯡꯕ ꯀꯌꯥ ꯎꯅꯗꯨꯅ ꯋꯥꯔꯤ ꯁꯥꯟꯅꯈ꯭ꯔꯦ꯫ ꯄ꯭ꯔꯥꯏꯝ ꯃꯤꯅꯤꯁꯇꯔ ꯎꯅꯗ꯭ꯔꯤ ꯐꯥꯎꯕ ꯆꯤꯐ ꯃꯤꯅꯤꯁꯇꯔ ꯕꯤꯔꯦꯟ ꯃꯅꯤꯄꯨꯔꯗ ꯊꯣꯛꯂꯛꯈꯤꯔꯣꯏꯗꯧꯔꯤ꯫ ꯍꯧꯖꯤꯛ ꯗꯦꯜꯂꯤꯗ ꯂꯩꯔꯤꯕ ꯃꯅꯤꯄꯨꯔꯒꯤ chief minister N Biren prime minister Narendra Modi ꯎꯅꯕ ꯐꯪꯗ꯭ꯔꯤꯕ ꯐꯥꯎꯕ ꯃꯅꯤꯄꯨꯔꯗ ꯊꯣꯛꯂꯛꯈꯤꯔꯣꯏ ꯍꯥꯏꯅ ꯗꯦꯜꯂꯤꯗꯒꯤ ꯐꯪꯕ ꯄꯥꯎ ꯑꯃꯅ ꯍꯥꯏꯔꯤ꯫ ꯄꯥꯎꯆꯦ ꯑꯁꯤꯅ ꯆꯤꯐ ꯃꯤꯅꯤꯁꯇꯔ N ꯕꯤꯔꯦꯟꯒꯤ ꯗꯦꯜꯂꯤ ꯈꯣꯡꯆꯠꯇ ꯂꯣꯏꯅꯈꯤꯕ ꯑꯣꯐꯤꯁꯤꯌꯦꯜ ꯑꯃꯒ ꯋꯥꯔꯤ ꯁꯥꯟꯅꯕ ꯃꯇꯝꯗ ꯐꯣꯡꯗꯣꯛꯈꯤꯕꯗꯤ, ꯉꯔꯥꯡ ꯅꯨꯃꯤꯗꯥꯡ ꯄ꯭ꯔꯥꯏꯝ ꯃꯤꯅꯤꯁꯇꯔ ꯎꯅꯅꯕ ꯃꯇꯝ ꯄꯤꯔꯛꯈꯤ, ꯑꯗꯨꯕꯨ ꯄ꯭ꯔꯥꯏꯝ ꯃꯤꯅꯤꯁꯇꯔꯒꯤ ꯑꯊꯨꯕ ꯊꯕꯛ ꯑꯃ ꯂꯩꯕꯗꯒꯤ ꯎꯅꯕꯒꯤ ꯃꯇꯝ ꯌꯩꯊꯣꯔꯛꯈꯤ꯫ ꯄ꯭ꯔꯥꯏꯝ ꯃꯤꯅꯤꯁꯇꯔꯒꯤ ꯃꯥꯏꯀꯩꯗꯒꯤ ꯃꯍꯥꯛꯀ ꯆꯤꯐ ꯃꯤꯅꯤꯁꯇꯔ N ꯕꯤꯔꯦꯟꯒ ꯁꯨꯡꯁꯣꯏ ꯁꯣꯏꯗꯅ ꯎꯅꯗꯕ ꯌꯥꯗꯦ꯫ ꯃꯗꯨꯅ ꯎꯅꯕ ꯃꯇꯝ ꯁꯣꯏꯗꯅ ꯄꯤꯔꯛꯀꯅꯤ꯫ ꯃꯇꯝ ꯑꯗꯨ ꯐꯥꯎꯕ ꯗꯦꯜꯂꯤꯗ ꯂꯦꯡꯗꯅ ꯂꯩꯅꯕ ꯈꯪꯍꯜꯂꯛꯈꯤ꯫ ꯉꯁꯤ ꯅꯨꯃꯤꯗꯥꯡ ꯅꯠꯇ꯭ꯔꯒ ꯍꯌꯦꯡ ꯐꯥꯎꯕꯒꯤ ꯃꯅꯨꯡꯗ ꯄ꯭ꯔꯥꯏꯝ ꯃꯤꯅꯤꯁꯇꯔꯅ ꯎꯅꯅꯕ ꯃꯇꯝ ꯁꯨꯡꯁꯣꯏ ꯁꯣꯏꯗꯅ ꯄꯤꯔꯛꯀꯅꯤ꯫ ꯄ꯭ꯔꯥꯏꯝ ꯃꯤꯅꯤꯁꯇꯔ ꯎꯅꯗꯨꯅ ꯋꯥꯔꯤ ꯁꯥꯟꯅꯗ꯭ꯔꯤꯕ ꯐꯥꯎꯕ ꯃꯅꯤꯄꯨꯔꯗ ꯊꯣꯛꯂꯛꯈꯤꯔꯣꯏ ꯍꯥꯏꯔꯦ ꯍꯟꯗꯛ ꯑꯋꯥꯡ ꯅꯣꯡꯄꯣꯛ ꯂꯝꯗꯝꯒꯤ ꯁ꯭ꯇꯦꯠꯁꯤꯡꯗꯒꯤ ꯌꯨꯅꯤꯌꯟ ꯃꯤꯅꯤꯁꯇꯔ ꯑꯣꯏꯅ ꯍꯥꯞꯇꯨꯅ ꯊꯧ ꯄꯨꯍꯟꯈ꯭ꯔꯕ ꯑꯔꯨꯅꯥꯆꯜ ꯄ꯭ꯔꯗꯦꯁꯀꯤ Union Law Minister Kiren Rijiju. Union Minister of Sports, Shipping and Railwaysꯀꯤ ꯊꯧ ꯄꯨꯔꯤꯕ ꯑꯁꯥꯝꯗꯒꯤ ꯁꯔꯕꯥꯅꯟꯗ ꯁꯣꯅꯣꯋꯥꯜ ꯑꯃꯗꯤ ꯑꯔꯨꯅꯥꯆꯜ ꯄ꯭ꯔꯗꯦꯁꯀꯤ ꯆꯤꯐ ꯃꯤꯅꯤꯁꯇꯔ ꯄ꯭ꯔꯦꯝ ꯈꯥꯟꯗꯨ ꯎꯅꯗꯨꯅ ꯋꯥꯔꯤ ꯁꯥꯟꯅꯈ꯭ꯔꯦ꯫ ꯉꯁꯤ ꯑꯍꯥꯟꯕ ꯑꯣꯏꯅ ꯆꯤꯐ ꯃꯤꯅꯤꯁꯇꯔ ꯑꯦꯟ ꯕꯤꯔꯦꯟꯅ ꯌꯨꯅꯤꯌꯟ ꯃꯤꯅꯤꯁꯇꯔ ꯁꯔꯕꯥꯅꯟꯗ ꯁꯣꯅꯣꯋꯥꯜꯒꯤ ꯗꯦꯜꯂꯤꯗ ꯂꯩꯕ ꯔꯦꯁꯤꯗꯦꯟꯁ ꯑꯣꯐꯤꯁꯇ ꯎꯅꯈꯤ꯫ ꯃꯗꯨꯗ ꯑꯔꯨꯅꯥꯆꯜ ꯄ꯭ꯔꯗꯦꯁꯀꯤ ꯆꯤꯐ ꯃꯤꯅꯤꯁꯇꯔ ꯄ꯭ꯔꯦꯝ ꯈꯥꯟꯗꯨꯁꯨ ꯌꯥꯎꯈꯤ꯫ ꯆꯤꯐ ꯃꯤꯅꯤꯁꯇꯔꯒꯤ ꯃꯥꯏꯀꯩꯗꯒꯤ ꯁꯔꯕꯥꯅꯟꯗ ꯁꯣꯅꯣꯋꯥꯜꯗ ꯃꯅꯤꯄꯨꯔꯒꯤ ꯂꯩꯔꯨꯝ ꯐꯤ ꯈꯨꯗꯣꯜ ꯇꯧꯗꯨꯅ ꯌꯥꯟꯕꯤꯈꯤ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯋꯥꯡ ꯅꯣꯡꯄꯣꯛꯀꯤ ꯁ꯭ꯇꯦꯠꯁꯤꯡꯗꯒꯤ ꯌꯨꯅꯤꯌꯟ ꯃꯤꯅꯤꯁꯇꯔ ꯃꯉꯥ ꯍꯥꯞꯇꯨꯅ ꯊꯧ ꯄꯨꯍꯟꯈꯤꯕ ꯑꯗꯨꯒꯤ ꯃꯇꯨꯡꯗ ꯍꯔꯥꯎ ꯅꯨꯡꯉꯥꯏꯕ ꯐꯣꯡꯗꯣꯛꯇꯨꯅ ꯑꯋꯥꯡ ꯅꯣꯡꯄꯣꯛ ꯁ꯭ꯇꯦꯠꯁꯤꯡꯒꯤ ꯆꯥꯎꯈꯠ ꯊꯧꯔꯥꯡꯒꯤ ꯊꯕꯛ ꯄꯥꯏꯈꯠꯅꯕꯒꯤ ꯃꯇꯥꯡꯗꯁꯨ ꯀꯨꯞꯅ ꯋꯥꯔꯤ ꯁꯥꯟꯅꯈꯤ ꯍꯥꯏꯔꯤ꯫ ꯃꯁꯤꯒꯤ ꯃꯇꯨꯡꯗ ꯆꯤꯐ ꯃꯤꯅꯤꯁꯇꯔꯅ ꯉꯁꯤ ꯌꯨꯅꯤꯌꯟ ꯃꯤꯅꯤꯁꯇꯔ ꯂꯣꯒꯤ ꯊꯧ ꯄꯨꯔꯤꯕ ꯑꯔꯨꯅꯥꯆꯜꯒꯤ ꯀꯤꯔꯟ ꯔꯤꯖꯤꯖꯨꯒꯤ ꯗꯦꯜꯂꯤꯗ ꯂꯩꯕ ꯔꯦꯁꯤꯗꯦꯟꯁ ꯑꯣꯐꯤꯁꯇ ꯆꯠꯇꯨꯅ ꯎꯅꯈꯤ꯫ ꯀꯤꯔꯟ ꯔꯤꯖꯤꯖꯨꯕꯨ ꯄ꯭ꯔꯥꯏꯝ ꯃꯤꯅꯤꯁꯇꯔꯅ ꯌꯨꯅꯤꯌꯟ ꯀꯦꯕꯤꯅꯦꯠ ꯃꯤꯅꯤꯁꯇꯔꯒꯤ ꯊꯥꯛꯇ ꯄꯨꯈꯠꯇꯨꯅ ꯌꯨꯅꯤꯌꯟ ꯃꯤꯅꯤꯁꯇꯔ ꯑꯣꯏꯍꯟꯈꯤꯕ ꯑꯗꯨꯒꯤꯗꯃꯛꯇ ꯍꯔꯥꯎ ꯅꯨꯡꯉꯥꯏꯕ ꯐꯣꯡꯗꯣꯛꯈꯤ꯫ ꯑꯋꯥꯡ ꯅꯣꯡꯄꯣꯛ ꯂꯝꯗꯝꯗꯒꯤ ꯍꯧꯃꯤꯟꯅꯔꯛꯄ ꯌꯥꯝꯅ ꯄꯨꯛꯆꯦꯜ ꯁꯦꯡꯕ ꯑꯃꯗꯤ ꯗꯥꯏꯅꯥꯃꯤꯛ ꯑꯣꯏꯕ ꯂꯤꯗꯔ ꯑꯃꯅꯤ ꯍꯥꯏꯅ ꯆꯤꯐ ꯃꯤꯅꯤꯁꯇꯔꯅ ꯀꯤꯔꯟ ꯔꯤꯖꯤꯖꯨꯕꯨ ꯊꯥꯒꯠꯄ ꯐꯣꯡꯗꯣꯛꯈꯤ꯫ ꯂꯣꯏꯅꯅ ꯑꯋꯥꯡ ꯅꯣꯡꯄꯣꯛ ꯁ꯭ꯇꯦꯠꯁꯤꯡꯒꯤ ꯑꯣꯏꯕ ꯆꯥꯎꯈꯠ ꯊꯧꯔꯥꯡꯒꯤ ꯊꯕꯛ ꯈꯨꯗꯤꯡꯃꯛꯇꯁꯨ ꯈꯨꯠꯁꯝꯃꯤꯟꯅꯗꯨꯅ ꯄꯨꯟꯅ ꯊꯧꯗꯥꯡ ꯂꯧꯃꯤꯟꯅꯅꯕ ꯋꯥꯔꯤ ꯁꯥꯟꯅꯈꯤ꯫ ꯁ꯭ꯇꯦꯠ ꯀꯌꯥꯗ ꯃꯍꯩꯂꯣꯏꯁꯪꯁꯤꯡ ꯍꯥꯡꯗꯣꯛꯅꯈ꯭ꯔꯦ꯫ ꯀꯣꯚꯤꯗ-19 ꯂꯥꯏꯆꯠ ꯍꯟꯊꯔꯛꯄꯅ ꯃꯔꯝ ꯑꯣꯏꯔꯒ ꯂꯩꯕꯥꯛ ꯑꯁꯤꯒꯤ ꯁ꯭ꯇꯦꯠ ꯀꯌꯥꯗ ꯃꯍꯩꯂꯣꯏꯁꯪꯁꯤꯡ ꯍꯥꯡꯗꯣꯛꯅꯕ ꯍꯧꯈ꯭ꯔꯦ꯫ ꯄꯟꯖꯥꯕ ꯁꯔꯀꯥꯔꯅ ꯀ꯭ꯂꯥꯁ 10ꯗꯒꯤ 12 ꯐꯥꯎꯕ ꯍꯥꯡꯗꯣꯛꯈ꯭ꯔꯦ꯫ ꯆꯇꯤꯁꯒꯔꯗꯁꯨ ꯉꯁꯤꯗꯒꯤ ꯀ꯭ꯂꯥꯁꯁꯤꯡ ꯍꯧꯈ꯭ꯔꯦ꯫ ꯎꯠꯇꯔꯈꯥꯟꯗꯁꯨ ꯉꯁꯤꯗꯒꯤ ꯀ꯭ꯂꯥꯁ 9ꯗꯒꯤꯅ 12 ꯐꯥꯎꯕ ꯍꯥꯡꯗꯣꯛꯇꯨꯅ ꯍꯧꯈ꯭ꯔꯦ꯫ ꯎꯠꯇꯔ ꯄ꯭ꯔꯗꯦꯁꯇꯁꯨ ꯁ꯭ꯇꯦꯠ ꯑꯗꯨꯒꯤ ꯁꯔꯀꯥꯔꯅ ꯆꯥꯗ 50ꯒꯤ ꯀꯦꯄꯥꯁꯤꯇꯤꯗ ꯀꯣꯚꯤꯗ-19ꯒꯤ ꯄ꯭ꯔꯣꯇꯣꯀꯣꯜ ꯉꯥꯛꯅ ꯑꯥꯒꯁ 16ꯇꯒꯤ ꯃꯍꯩꯂꯣꯏꯁꯪꯁꯤꯡ ꯍꯥꯡꯗꯣꯛꯄ ꯍꯧꯔꯒꯅꯤ ꯂꯥꯎꯊꯣꯛꯈ꯭ꯔꯦ꯫ ꯍꯩꯔꯣꯛ CHC ꯂꯩꯐꯝ ꯊꯣꯛꯄ ꯁꯨꯅ ꯂꯩꯇ꯭ꯔꯦ, ꯑꯦꯝꯁꯨ꯫ ꯃꯥꯂꯦꯝꯗ ꯀꯣꯚꯤꯗ-19ꯒꯤ ꯑꯆꯧꯕ ꯆꯩꯊꯦꯡ ꯄꯤꯔꯤꯉꯩ ꯆꯩꯔꯛ ꯑꯁꯤꯗ ꯑꯦꯝꯁꯨꯅ ꯀꯣꯚꯤꯗ-19 ꯑꯁꯤꯕꯨ ꯂꯥꯛꯁꯤꯟꯅꯅꯕ ꯊꯧꯔꯥꯡ ꯀꯌꯥ ꯑꯃ ꯂꯧꯈꯠꯂꯛꯄꯒ ꯂꯣꯏꯅꯅ ꯃꯇꯝ ꯃꯇꯝꯒꯤ ꯂꯩꯉꯥꯛꯅ ꯊꯣꯔꯛꯄ ꯑꯣꯔꯗꯔ ꯀꯌꯥꯗ ꯃꯤꯌꯥꯝꯁꯨ ꯂꯥꯏꯅꯥ ꯑꯁꯤꯕꯨ ꯉꯥꯛꯊꯣꯛꯅꯕ ꯍꯥꯏꯖꯗꯨꯅ ꯂꯥꯛꯂꯦ꯫ ꯃꯁꯤꯗꯁꯨ ꯅꯠꯇꯅ ꯀꯣꯚꯤꯗ ꯆꯩꯊꯦꯡ ꯐꯪꯂꯕ ꯃꯤꯌꯥꯝꯒꯤ ꯌꯥꯏꯐꯅꯕ ꯀꯝꯃꯨꯅꯤꯇꯤ ꯀ꯭ꯋꯥꯔꯦꯟꯇꯤꯟ ꯁꯦꯟꯇꯔ ꯑꯃꯗꯤ ꯀꯣꯚꯤꯗ ꯀꯦꯌꯔ ꯁꯦꯟꯇꯔꯁꯤꯡꯗ ꯍꯛꯊꯦꯡꯅꯅ ꯆꯠꯇꯨꯅ ꯏꯟꯃꯦꯠꯁꯤꯡꯒ ꯑꯄꯦꯟ ꯄꯦꯟꯗ ꯇꯥꯊꯣꯛ ꯇꯥꯁꯤꯟ ꯇꯧꯃꯤꯟꯅꯕꯒ ꯂꯣꯏꯅꯅ ꯃꯇꯦꯡ ꯀꯌꯥ ꯇꯧꯗꯨꯅ ꯂꯥꯛꯂꯦ꯫ ꯃꯁꯤꯒꯤ ꯁꯔꯨꯛ ꯑꯃ ꯑꯣꯏꯅ ꯑꯦꯝꯁꯨ ꯊꯧꯕꯥꯜ ꯗꯤꯁꯇ꯭ꯔꯤꯛ ꯀꯃꯤꯇꯤꯒꯤ ꯑꯈꯟꯅꯕ ꯇꯤꯝ ꯑꯃꯅ ꯊꯧꯕꯥꯜ ꯗꯤꯁꯇ꯭ꯔꯤꯛꯀꯤ ꯃꯅꯨꯡ ꯆꯜꯂꯤꯕ ꯀꯝꯃꯨꯅꯤꯇꯤ ꯍꯦꯜꯊ ꯁꯦꯟꯇꯔ ꯍꯩꯔꯣꯛꯇ ꯌꯦꯡꯁꯤꯟ ꯈꯣꯡꯆꯠ ꯑꯃ ꯆꯠꯈ꯭ꯔꯦ꯫ ꯌꯦꯡꯁꯤꯟ ꯈꯣꯡꯆꯠ ꯑꯁꯤꯗ CHC ꯍꯩꯔꯣꯛ ꯑꯁꯤꯗ ꯂꯩꯐꯝ ꯊꯣꯛꯄ ꯇꯦꯛꯅꯤꯀꯦꯜ ꯏꯀ꯭ꯋꯤꯞꯃꯦꯟꯠꯁꯤꯡ ꯑꯃꯗꯤ ꯁ꯭ꯇꯥꯐ ꯃꯁꯤꯡ ꯁꯨꯗꯅ ꯂꯩꯔꯝꯕ ꯊꯦꯡꯅꯈꯤ ꯍꯥꯏꯔꯗꯨꯅ ꯑꯋꯥꯠ ꯑꯄꯥ ꯂꯩꯔꯤꯕꯁꯤꯡ ꯑꯁꯤ ꯉꯁꯤ ꯐꯥꯎꯕ ꯃꯔꯤ ꯂꯩꯅꯕꯁꯤꯡꯅ ꯌꯦꯡꯁꯤꯟꯕꯤꯗꯅ ꯂꯥꯛꯂꯤ꯫ ꯃꯁꯤ ꯑꯊꯨꯕꯗ ꯌꯦꯡꯁꯤꯟꯕꯤꯌꯨ ꯍꯥꯏꯅ ꯑꯄꯤꯜ ꯇꯧꯔꯛꯂꯤ꯫ ꯃꯅꯤꯄꯨꯔ ꯁ꯭ꯇꯦꯠ ꯀꯣꯚꯤꯗ-19ꯒꯤ ꯑꯞꯗꯦꯠꯇ ꯍꯧꯈꯤꯕ ꯄꯨꯡ 24ꯗ ꯃꯤꯑꯣꯏ 4,271 ꯇꯦꯁ ꯇꯧꯕꯗ ꯃꯤꯑꯣꯏ 541 ꯀꯣꯚꯤꯗ-19 ꯄꯣꯖꯤꯇꯤꯚ ꯀꯟꯐꯔꯝ ꯑꯣꯏꯔꯦ, ꯃꯤꯑꯣꯏ 12ꯅ ꯂꯩꯈꯤꯗ꯭ꯔꯦ꯫ ꯂꯥꯏꯆꯠ ꯑꯁꯤꯒꯤ ꯄꯣꯖꯤꯇꯤꯚꯤꯇꯤ ꯔꯦꯠ ꯆꯥꯗ 12.7ꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫